ꯃꯅꯤꯄꯨꯔꯒꯤ ꯀꯃꯤꯇꯤꯗ ꯅꯟ ꯃꯨꯁꯂꯤꯝ ꯑꯅꯤ ꯍꯥꯞꯆꯤꯜꯂꯛꯄꯒꯤ ꯃꯥꯌꯣꯛꯇ ꯁꯣꯔꯥꯗ ꯃꯤꯌꯥꯝꯅ ꯈꯣꯡꯆꯠ ꯆꯠꯈ꯭ꯔꯦ꯫ ꯅꯤꯄꯥꯟꯁꯨꯕ ꯋꯥꯛꯐ ꯕꯣꯔꯗ ꯃꯅꯤꯄꯨꯔꯒꯤ ꯀꯃꯤꯇꯤ ꯁꯦꯝꯕꯗ ꯅꯟ ꯃꯨꯁꯂꯤꯝ ꯑꯅꯤ ꯍꯥꯞꯆꯤꯜꯂꯛꯄꯕꯨ ꯌꯥꯅꯤꯡꯗꯕ ꯐꯣꯡꯗꯣꯛꯇꯨꯅ Joint Committee Against the Inclusion of Non-Muslim Members in the 8th Waqf Board Manipur, JCAINMMWBꯅ ꯇꯣꯉꯥꯟ ꯇꯣꯉꯥꯟꯕ ꯂꯨꯞ ꯀꯌꯥꯒ ꯈꯨꯠꯁꯝꯅꯔꯒ ꯃꯅꯤꯄꯨꯔꯤ ꯃꯨꯁꯂꯤꯝ ꯇꯥꯕ ꯃꯐꯝꯁꯤꯡꯗ ꯆꯪꯁꯤꯜꯂꯤꯕ ꯈꯣꯡꯖꯪꯒꯤ ꯁꯔꯨꯛ ꯑꯃ ꯑꯣꯏꯅ ꯉꯁꯤꯁꯨ ꯀꯛꯆꯤꯡ ꯗꯤꯁꯇ꯭ꯔꯤꯛꯀꯤ ꯃꯅꯨꯡ ꯆꯟꯅ ꯂꯩꯕ ꯁꯣꯔꯥꯗ ꯃꯤꯌꯥꯝꯅ ꯌꯥꯅꯤꯡꯗꯕ ꯐꯣꯡꯗꯣꯛꯄꯒꯤ ꯈꯣꯡꯆꯠ ꯑꯃ ꯆꯠꯈ꯭ꯔꯦ꯫ Joint Committee Against the Inclusion of Non-Muslim Member in the 8th Waqf Board ꯃꯅꯤꯄꯨꯔꯅ ꯑꯟꯖꯨꯃꯥꯟ ꯅꯁꯔꯨꯜ ꯏꯁꯂꯥꯝ ꯁꯣꯔꯥ, All Sohra Club Coordinating Committee, ASCCOC, ꯁꯣꯔꯥ ꯖꯃꯤꯌꯠ ꯎꯜ ꯎꯂꯥꯃꯥ ꯁꯣꯔꯥ ꯕ꯭ꯔꯥꯟꯆ, ꯖꯃꯤꯌꯠ ꯎꯜ ꯎꯂꯥꯃꯥ ꯐꯨꯟꯗ꯭ꯔꯩ ꯕ꯭ꯔꯥꯟꯆ, ꯖꯃꯤꯌꯠ ꯎꯜ ꯎꯂꯥꯃꯥ ꯀꯩꯔꯛ ꯕ꯭ꯔꯥꯟꯆ ꯑꯃꯗꯤ ꯀꯩꯔꯛ ꯃꯈꯥ ꯁꯣꯁꯤꯌꯦꯜ ꯋꯦꯜꯐꯤꯌꯔ ꯀ꯭ꯂꯕ, KMSWC, ꯀꯩꯔꯛꯅ ꯄꯨꯟꯅ ꯁꯤꯟꯗꯨꯅ ꯆꯠꯈꯤꯕ ꯈꯣꯡꯆꯠ ꯑꯗꯨ ꯁꯣꯔꯥ ꯃꯃꯥꯡ ꯄ꯭ꯂꯦꯒ꯭ꯔꯥꯎꯟꯗꯒꯤ ꯍꯧꯔꯒ ꯁꯣꯔꯥ ꯄꯨꯂꯤꯁ ꯑꯥꯎꯠꯄꯣꯁꯠ ꯃꯅꯥꯛꯇ ꯂꯥꯛꯂꯒ ꯅꯦꯁꯅꯦꯜ ꯍꯥꯏꯋꯦ 102 ꯏꯝꯐꯥꯜ ꯃꯣꯔꯦ ꯂꯝꯕꯤꯗ ꯁꯣꯔꯥ ꯕꯖꯥꯔ ꯐꯥꯎꯗꯨꯅ ꯂꯥꯛꯂꯒ ꯁꯣꯔꯥ ꯍꯥꯏ ꯁ꯭ꯀꯨꯜ ꯄ꯭ꯂꯦꯒ꯭ꯔꯥꯎꯟꯗ ꯂꯣꯏꯁꯤꯟꯈꯤ꯫ ꯁꯣꯔꯥ, ꯀꯩꯔꯛ ꯑꯃꯗꯤ ꯐꯨꯟꯗ꯭ꯔꯩꯗꯒꯤ ꯅꯨꯄꯥ ꯅꯨꯄꯤ ꯀꯌꯥꯅ ꯁꯔꯨꯛ ꯌꯥꯈꯤꯕ ꯈꯣꯡꯆꯠ ꯑꯗꯨꯗ ꯋꯥꯛꯐ ꯕꯣꯔꯗ ꯃꯅꯤꯄꯨꯔꯒꯤ ꯀꯃꯤꯇꯤ ꯁꯦꯝꯕꯗ ꯅꯟ ꯃꯨꯁꯂꯤꯝ ꯍꯥꯞꯆꯤꯜꯂꯛꯄꯕꯨ ꯌꯥꯅꯤꯡꯗꯦ, ꯏꯟꯗꯤꯌꯥ ꯒꯚꯔꯟꯃꯦꯟꯠꯀꯤ ꯊꯧꯑꯣꯡ ꯌꯥꯅꯤꯡꯗꯦ, BJPꯒꯤ ꯊꯧꯁꯤꯜ ꯌꯥꯅꯤꯡꯗꯦ ꯍꯥꯏꯕꯅꯆꯤꯡꯕ ꯋꯥꯔꯣꯜꯁꯤꯡ ꯏꯕ ꯄ꯭ꯂꯦꯀꯥꯔꯗ ꯀꯌꯥ ꯄꯥꯏꯈꯤ, ꯈꯣꯜꯂꯥꯎ ꯀꯌꯥꯁꯨ ꯂꯥꯎꯈꯤ꯫ ꯃꯅꯤꯄꯨꯔꯒꯤ ꯁ꯭ꯇꯨꯗꯦꯟꯠ ꯕꯣꯗꯤ, ꯃꯨꯁꯜꯃꯥꯟꯁꯤꯡꯒꯤ ꯄꯥꯉꯜꯒꯤ ꯁ꯭ꯇꯨꯗꯦꯟꯠ ꯕꯣꯗꯤ ꯑꯍꯨꯝ ꯑꯃꯗꯤ CSOꯁꯤꯡꯅ ꯄꯨꯟꯅ ꯁꯦꯝꯕ ꯑꯩꯈꯣꯏꯒꯤ Joint Committee Against the Inclusion of Non-Muslim Members in the 8th Waqf Board Manipur ꯍꯥꯏꯕ ꯕꯣꯗꯤ ꯑꯗꯨꯒ ꯈꯨꯠꯁꯝꯅꯔꯒ ꯁꯣꯔꯥꯒꯤ ꯂꯩꯔꯤꯕ ꯑꯩꯈꯣꯏ ꯔꯤꯂꯤꯖꯤꯌꯁ ꯕꯣꯗꯤꯁꯤꯡ ꯑꯃꯗꯤ CSO local ꯕꯣꯗꯤꯁꯤꯡꯒ ꯄꯨꯟꯁꯤꯟꯅꯔꯒ ꯆꯠꯃꯤꯟꯅꯕ ꯈꯣꯡꯖꯪꯅꯤ꯫ ꯃꯁꯤ ꯑꯩꯈꯣꯏꯒꯤ ꯖꯣꯏꯟꯠ ꯀꯃꯤꯇꯤ ꯑꯁꯤꯅ ꯁꯦꯔꯤꯁ ꯅꯥꯏꯅ ꯈꯨꯡꯒꯪ ꯈꯨꯡꯒꯪꯁꯤꯡꯒꯤ ꯆꯠꯊꯔꯛꯄꯒꯤ ꯁꯔꯨꯛ ꯑꯃꯅꯤ꯫ ꯉꯁꯤꯁꯤ ꯃꯐꯝꯁꯤꯗꯇꯁꯨ ꯅꯠꯇꯦ, ꯑꯇꯣꯞꯄ ꯃꯐꯝꯗꯁꯨ ꯁꯤꯜꯂꯤ꯫ ꯃꯄꯨꯡ ꯑꯣꯏꯕ ꯋꯥꯐꯝꯗꯤ ꯑꯩꯈꯣꯏꯒꯤ ꯃꯧꯂꯥꯅꯥꯅ ꯊꯝꯕꯤꯈ꯭ꯔꯦ꯫ ꯑꯗꯨꯕꯨ ꯑꯩꯅ ꯖꯣꯏꯟꯠ ꯀꯃꯤꯇꯤꯒꯤ ꯆꯤꯌꯔꯃꯦꯟ ꯑꯃ ꯑꯣꯏꯅ ꯊꯝꯖꯅꯤꯡꯕꯁꯦ, ꯑꯩꯈꯣꯏꯒꯤ ꯃꯁꯤꯒꯤ ꯈꯣꯡꯖꯪ ꯑꯁꯦ ꯑꯊꯨꯕ ꯃꯇꯝꯗ ꯃꯅꯤꯄꯨꯔ ꯒꯣꯔꯃꯦꯟꯅ ꯇꯥꯕꯤꯌꯨ, ꯂꯩꯉꯥꯛ ꯑꯁꯤꯕꯨ ꯁꯦꯟꯅꯕꯤꯔꯤꯕꯁꯤꯡꯅ ꯇꯥꯕꯤꯌꯨ, ꯅꯠꯇꯗꯅ ꯑꯩꯈꯣꯏꯕꯨ ꯁꯨꯝ ꯗꯤꯁꯀ꯭ꯔꯤꯃꯤꯅꯦꯠ ꯇꯧꯗꯅ, ꯑꯟꯗꯔ ꯑꯦꯁꯇꯤꯃꯦꯠ ꯇꯧꯗꯅ ꯑꯩꯈꯣꯏ ꯊꯝꯃꯒ ꯃꯅꯤꯄꯨꯔꯗ ꯃꯈꯜ ꯃꯊꯦꯜ ꯀꯌꯥꯒꯤ ꯕꯔꯅꯤꯡ ꯑꯣꯏꯍꯟꯕ, ꯁꯥꯒꯠꯍꯟꯕ, ꯀꯥꯎꯅꯍꯟꯕ, ꯈꯠꯅꯍꯟꯕ, ꯄ꯭ꯔꯣꯕ꯭ꯂꯦꯝ ꯊꯣꯛꯍꯟꯕ, ꯁꯤꯅ ꯃꯈꯣꯏꯒꯤ ꯒꯣꯜ ꯑꯣꯏꯖꯔꯤꯕ ꯁꯔꯀꯥꯔꯁꯦ ꯃꯁꯤ ꯃꯐꯝ ꯃꯇꯝ ꯆꯥꯅ ꯈꯪꯍꯧꯕ ꯆꯨꯝꯃꯤ꯫ ꯏꯁꯨ ꯑꯃ ꯂꯣꯏꯔꯦ, ꯑꯗꯨ ꯏꯁꯨꯗꯨ ꯂꯣꯏꯍꯟꯗꯦ, ꯏꯁꯨ ꯑꯃ ꯊꯣꯛꯂꯛꯑꯦ, ꯑꯗꯨ ꯂꯣꯏꯁꯤꯟꯗꯦ, ꯂꯣꯏꯁꯤꯟꯕꯒꯤ ꯃꯉꯣꯟꯗ ꯍꯩꯅꯕꯤ ꯂꯩꯇꯦ꯫ ꯑꯃ ꯂꯣꯏꯗ꯭ꯔꯤꯉꯩꯗ ꯑꯃ ꯂꯥꯛꯏ, ꯑꯃ ꯂꯣꯏꯗ ꯑꯃ ꯂꯥꯛꯏ, ꯑꯃ ꯐꯥꯎꯕ ꯃꯍꯥꯛꯅ ꯁꯦꯇꯜ ꯇꯧꯗꯦ꯫ ꯉꯁꯤ ꯐꯥꯎꯕ ꯃꯅꯤꯄꯨꯔ ꯒꯣꯔꯃꯦꯟꯅ ꯆꯤꯐ ꯃꯤꯅꯤꯁꯇꯔ ꯑꯁꯤꯅ ꯃꯍꯥꯛꯀꯤ ꯃꯃꯥꯡꯗ ꯄꯥꯜꯂꯝꯕ ꯆꯤꯐ ꯃꯤꯅꯤꯁꯇꯔ ꯑꯣꯏꯔꯒꯁꯨ BJP ꯂꯩꯉꯥꯛꯀꯤ ꯍꯩꯅꯕꯤꯁꯦ ꯃꯥꯒꯤ ꯂꯝꯗꯝꯗꯨꯗ ꯂꯩꯔꯤꯕ ꯄ꯭ꯔꯖꯥꯗꯣ ꯆꯔꯥꯡꯅꯍꯟꯕ, ꯈꯣꯏꯔꯥꯡꯅꯍꯟꯕ, ꯈꯣꯏꯁꯥꯎꯅꯍꯟꯕ, ꯑꯗꯨꯒ ꯃꯗꯨꯒꯤ ꯈꯨꯗꯣꯡꯆꯥꯕꯗꯨ ꯃꯈꯣꯏꯅ ꯂꯧꯕꯁꯤ ꯍꯧꯖꯤꯛꯁꯨ ꯆꯠꯊꯗꯨꯅ ꯂꯥꯛꯏ꯫ ꯑꯗꯨꯅ ꯑꯩꯈꯣꯏꯅ ꯃꯔꯨꯑꯣꯏꯅ ꯊꯝꯖꯅꯤꯡꯕꯗꯤ ꯋꯥꯛꯐ ꯕꯣꯔꯗ ꯍꯥꯏꯕꯁꯦ ꯑꯩꯈꯣꯏ ꯑꯣꯟꯂꯤ ꯐꯣꯔ ꯗ ꯃꯨꯁꯂꯤꯝꯒꯤ ꯂꯩꯔꯤꯕ ꯏꯄꯥ ꯏꯄꯨꯁꯤꯡꯅ ꯂꯩꯇ ꯂꯥꯏꯔ, ꯑꯗꯨꯒ ꯂꯨꯈ꯭ꯔꯥꯕꯤꯁꯤꯡ, ꯑꯗꯨꯒ ꯏꯁꯇꯨꯗꯦꯟꯁꯤꯡ, ꯍꯧꯔꯛꯏꯕ ꯂꯩꯇ ꯂꯥꯏꯔꯁꯤꯡꯒꯤ ꯃꯇꯦꯡꯒꯤꯗꯃꯛꯇꯅꯤ ꯍꯥꯏꯗꯅ ꯑꯜꯂꯥꯒꯤ ꯃꯤꯡꯗ ꯀꯠꯊꯣꯛꯑꯝꯕ ꯄꯣꯠꯁꯤꯡꯁꯦ, ꯃꯁꯖꯤꯗ ꯍꯥꯏꯔꯣ, ꯏꯗꯤꯒꯥ ꯍꯥꯏꯔꯣ, ꯀꯕꯔꯁꯇꯥꯟ ꯍꯥꯏꯔꯣ, ꯃꯗꯔꯁꯥ ꯍꯥꯏꯔꯣ, ꯍꯥꯏꯔꯤꯕ ꯄꯣꯠ ꯃꯈꯩꯁꯤ ꯁꯦꯟꯅꯖꯅꯅꯕ ꯊꯝꯕ ꯑꯗꯨꯒꯨꯝꯕ ꯒꯣꯔꯃꯦꯟꯒꯤ ꯁ꯭ꯇꯦꯆꯨꯇꯣꯔꯤ ꯕꯣꯗꯤ ꯑꯃꯅꯦꯕ ꯋꯥꯛꯐ ꯕꯣꯔꯗ ꯍꯥꯏꯕꯁꯦ꯫ ꯑꯗꯣ ꯋꯥꯛꯐ ꯕꯣꯔꯗꯁꯦ ꯃꯇꯝ ꯁꯥꯡꯅꯗꯒꯤ ꯏꯟꯗꯤꯌꯥꯗ ꯀꯟꯁꯇꯤꯇ꯭ꯌꯨꯠ ꯇꯧꯕꯗꯒꯤꯅ ꯉꯁꯤ ꯐꯥꯎꯕꯁꯦ ꯃꯨꯁꯜꯃꯥꯟꯇꯅ, ꯄꯥꯡꯒꯟꯇꯅ ꯑꯗꯨꯝ ꯄꯥꯏꯔꯒ ꯂꯥꯛꯄ ꯄꯣꯠꯇꯣ, ꯃꯁꯤꯒꯤ ꯒꯣꯔꯃꯦꯟ ꯑꯁꯤꯒꯤ ꯌꯥꯝꯅ ꯐꯖꯗꯕ, ꯂꯨꯖꯗꯕ ꯄꯣꯠ ꯑꯃꯅ ꯍꯟꯗꯛꯁꯦ